ꯖꯤꯔꯤꯕꯥꯝꯗ ꯂꯩꯔꯤꯕ ꯐꯤꯕꯝꯁꯦ ꯌꯥꯝꯅ ꯁꯦꯟꯁꯤꯇꯤꯚ ꯑꯣꯏ, ꯀꯝꯄ꯭ꯂꯤꯀꯦꯁꯤ ꯑꯣꯏ꯫ ꯑꯗꯨꯅ ꯁꯔꯀꯥꯔꯅ ꯈꯨꯗꯛꯇ ꯃꯁꯤ ꯃꯤꯠꯌꯦꯡ ꯆꯪꯕꯤꯔꯦ ꯍꯥꯏꯔꯒ ꯃꯁꯤ ꯀꯟꯇ꯭ꯔꯣꯜ ꯇꯧꯅꯤꯡꯉꯥꯏ ꯍꯣꯠꯅꯕ ꯍꯥꯏꯁꯦ ꯁꯔꯀꯥꯔꯒꯤ ꯌꯥꯝꯅ ꯆꯥꯎꯕ ꯃꯗꯨꯒꯤ ꯃꯊꯧꯅꯤ꯫ ꯑꯗꯨꯅ ꯁꯔꯀꯥꯔꯅ ꯃꯁꯤ ꯖꯤꯔꯤꯕꯥꯝꯗ ꯂꯩꯔꯤꯕ ꯑꯁꯤꯒꯤ ꯁꯤꯆꯨꯋꯦꯁꯟꯁꯦ ꯀꯟꯇ꯭ꯔꯣꯜ ꯇꯧꯕ ꯉꯝꯗꯕ ꯇꯥꯔꯗꯤ ꯌꯥꯝꯅ ꯃꯁꯤ ꯃꯅꯤꯄꯨꯔ ꯑꯄꯨꯟꯕꯒꯤ ꯃꯥꯏꯊꯤꯕ ꯑꯃ ꯑꯣꯏꯒꯅꯤ, ꯂꯣꯏꯅꯅ ꯃꯅꯤꯄꯨꯔꯒꯤ ꯑꯋꯥꯕ ꯑꯣꯏꯒꯅꯤ꯫ ꯃꯔꯝꯗꯤ ꯁꯤ ꯅꯦꯁꯅꯦꯜ ꯍꯥꯏꯋꯦ 37ꯁꯦ ꯁꯤ ꯆꯠꯂꯤꯕꯅꯤ, ꯑꯩꯈꯣꯏꯒꯤ ꯆꯥꯔꯤꯕ ꯊꯛꯂꯤꯕ ꯃꯌꯥꯝꯁꯤꯁꯨ ꯁꯤꯗ ꯄꯨꯔꯤꯕꯅꯤ꯫ ꯑꯗꯨꯅ ꯖꯤꯔꯤꯕꯥꯝꯗ ꯌꯥꯝ ꯄꯤꯁꯐꯨꯜ ꯀꯣꯑꯦꯛꯁꯤꯁꯇꯦꯟ ꯑꯣꯏꯅ ꯂꯩꯈ꯭ꯔꯗꯤ ꯃꯅꯤꯄꯨꯔ ꯑꯄꯨꯟꯕꯗꯁꯨ ꯃꯗꯨ ꯐꯖꯕ ꯑꯃ ꯂꯥꯛꯀꯅꯤ꯫ ꯑꯗꯨꯕꯨ ꯁꯤꯗ ꯏꯔꯥꯡ ꯊꯣꯛꯇꯅ ꯇꯧꯕ ꯇꯥꯔꯗꯤ ꯃꯅꯤꯄꯨꯔ ꯀꯣꯆꯤꯡ ꯀꯌꯥꯗꯁꯨ ꯑꯁꯨꯝ ꯏꯔꯥꯡ ꯊꯣꯛꯂꯣꯏ ꯍꯥꯏꯕꯁꯦ ꯑꯩꯈꯣꯏ ꯍꯥꯏꯕ ꯉꯝꯗꯦ꯫ ꯖꯤꯔꯤꯕꯥꯝꯒꯤ ꯄꯤꯜꯈꯥꯠ ꯀꯝꯃ꯭ꯌꯨꯅꯤꯇꯤ ꯍꯣꯜꯗ ꯖꯤꯔꯤꯕꯥꯝꯗ ꯂꯩꯔꯤꯕ ꯑꯩꯈꯣꯏꯒꯤ ꯂꯨꯞ ꯃꯌꯥꯝ ꯄꯨꯟꯁꯤꯜꯂꯦ ꯍꯥꯏꯔꯒ ꯑꯩꯈꯣꯏꯅ 1 day interaction program on prevailing situation of Manipur with Ashang Tasa, President Indigenous People Forum and Convener Forum for Restoration of Peace ꯍꯥꯏꯅ ꯁꯤꯜꯂꯀꯥꯟꯗ, ꯃꯁꯤ ꯁꯤꯜꯂꯤꯕꯁꯦ ꯂꯤꯆꯤꯡ, ꯑꯗꯨꯒ ꯑꯖꯨꯀꯥ, JDO, Meitei world council ꯃꯌꯥꯝꯅ ꯖꯣꯏꯟꯠꯂꯤ ꯑꯣꯏꯅ ꯃꯁꯤ ꯄ꯭ꯔꯣꯒ꯭ꯔꯥꯝꯁꯦ ꯁꯤꯟꯖꯕꯅꯤ꯫ ꯑꯗꯨꯗ ꯑꯩꯁꯨ ꯂꯥꯛꯆꯗꯅ ꯑꯩꯈꯣꯏ ꯁꯔꯨꯛ ꯌꯥꯖꯈꯤ꯫ ꯃꯩꯇꯩ ꯄꯥꯡꯒꯜ ꯏꯆꯤꯟ ꯏꯅꯥꯎ, ꯑꯩꯈꯣꯏ ꯅꯥꯒꯥ ꯏꯆꯤꯟ ꯏꯅꯥꯎ ꯃꯌꯥꯝꯁꯨ ꯌꯥꯎꯅ ꯁꯤꯗ ꯂꯩꯔꯤꯕ ꯖꯤꯔꯤꯕꯥꯝꯗ ꯃꯌꯥꯝꯁꯤ ꯉꯁꯤ ꯑꯩꯈꯣꯏ ꯁꯨꯃꯥꯏꯅ ꯏꯟꯇꯔꯦꯛꯁꯟ ꯑꯃ ꯄꯥꯡꯊꯣꯛꯄꯒꯤ ꯃꯦꯟ ꯑꯣꯏꯕ ꯄꯥꯝꯕꯩꯗꯤ, ꯄꯥꯟꯗꯝꯗꯤ ꯍꯧꯖꯤꯛ ꯍꯧꯖꯤꯛ ꯃꯅꯤꯄꯨꯔꯗ ꯊꯣꯛꯂꯤꯕ ꯏꯁꯨ ꯑꯁꯤꯅ ꯃꯔꯝ ꯑꯣꯏꯔꯒ ꯍꯟꯗꯛ ꯖꯤꯔꯤꯕꯥꯝꯗ ꯀꯔꯤꯃꯠꯇ ꯑꯗꯨꯒꯨꯝꯕ ꯂꯥꯟ, ꯏꯔꯥꯡ ꯂꯩꯔꯁꯨ ꯖꯤꯔꯤꯕꯥꯝꯗ ꯆꯍꯤ ꯑꯃ ꯃꯅꯨꯡꯁꯤꯗ ꯑꯗꯨꯒꯨꯝꯕ ꯊꯧꯗꯣꯛ ꯄꯥꯝꯗꯕ ꯀꯌꯥ ꯊꯣꯛꯇꯕ ꯃꯐꯝ ꯑꯗꯨ ꯑꯃ ꯑꯣꯏ꯫ ꯑꯗꯨꯕꯨ ꯍꯟꯗꯛ ꯂꯥꯏꯕꯛ ꯊꯤꯅ ꯃꯃꯥꯡꯗ ꯁꯤꯗ ꯏꯔꯥꯡ ꯊꯣꯛꯇꯅ ꯍꯧꯖꯤꯛ ꯃꯩ ꯊꯥꯅꯗꯅ ꯔꯤꯂꯤꯐ ꯀꯦꯝꯞꯇ ꯂꯩꯔꯤꯕ ꯃꯌꯥꯝꯁꯤꯗ ꯑꯩꯈꯣꯏ ꯌꯦꯜꯍꯧꯃꯤ ꯃꯁꯦꯟ ꯑꯃ ꯑꯣꯏꯅ, ꯑꯗꯨꯒ ꯃꯅꯤꯄꯨꯔꯗ ꯑꯁꯤꯒꯨꯝꯕ ꯊꯣꯛꯍꯟꯅꯤꯡꯗꯕ ꯑꯃ ꯑꯣꯏꯅ ꯑꯩꯈꯣꯏ ꯂꯥꯛꯆꯔꯦ ꯍꯥꯏꯔꯒ ꯁꯤꯗ ꯖꯤꯔꯤꯕꯥꯝꯗ ꯂꯩꯔꯤꯕ ꯂꯤꯗꯔꯁꯤꯡ, ꯄ꯭ꯔꯖꯥ ꯃꯌꯥꯝꯕꯨ ꯀꯔꯝꯍꯥꯏꯅ ꯑꯩꯈꯣꯏ ꯄꯨꯟꯁꯤꯔꯥ, ꯀꯔꯝꯍꯥꯏꯅ ꯃꯁꯤ ꯁꯣꯜꯕ ꯇꯧꯁꯤꯔꯥ ꯍꯥꯏꯕꯒꯤ ꯂꯣꯝꯗ ꯑꯩꯈꯣꯏ ꯂꯥꯛꯆꯔꯦ ꯍꯥꯏꯔꯒ ꯑꯁꯨꯃꯥꯏꯅ ꯄ꯭ꯔꯣꯒ꯭ꯔꯥꯝꯁꯦ ꯑꯩꯈꯣꯏ ꯉꯁꯤ ꯃꯤꯐꯝꯁꯦ ꯄꯥꯡꯊꯣꯛꯆꯕꯅꯤ꯫ ꯑꯗꯨꯅ ꯁꯨꯃꯥꯏꯅ ꯄꯥꯡꯊꯣꯛꯄꯗ ꯑꯩꯅ ꯍꯥꯏꯖꯅꯤꯡꯕꯗꯤ, ꯍꯧꯖꯤꯛ ꯖꯤꯔꯤꯕꯥꯝꯗ ꯂꯩꯔꯤꯕ ꯐꯤꯕꯝꯁꯦ ꯌꯥꯝꯅ ꯁꯦꯟꯁꯤꯇꯤꯚ ꯑꯣꯏ, ꯀꯝꯄ꯭ꯂꯤꯀꯦꯁꯤ ꯑꯣꯏ꯫ ꯑꯗꯨꯅ ꯁꯔꯀꯥꯔꯅ ꯈꯨꯗꯛꯇ ꯃꯁꯤ ꯃꯤꯠꯌꯦꯡ ꯆꯪꯕꯤꯔꯦ ꯍꯥꯏꯔꯒ ꯃꯁꯤ ꯀꯟꯇ꯭ꯔꯣꯜ ꯇꯧꯅꯤꯡꯉꯥꯏ ꯍꯣꯠꯅꯕ ꯍꯥꯏꯁꯦ ꯁꯔꯀꯥꯔꯒꯤ ꯌꯥꯝꯅ ꯆꯥꯎꯕ ꯃꯗꯨꯒꯤ ꯃꯊꯧꯅꯤ꯫ ꯑꯗꯨꯅ ꯁꯔꯀꯥꯔꯅ ꯃꯁꯤ ꯖꯤꯔꯤꯕꯥꯝꯗ ꯂꯩꯔꯤꯕ ꯑꯁꯤꯒꯤ ꯁꯤꯆꯨꯋꯦꯁꯟꯁꯦ ꯀꯟꯇ꯭ꯔꯣꯜ ꯇꯧꯕ ꯉꯝꯗꯕ ꯇꯥꯔꯗꯤ ꯌꯥꯝꯅ ꯃꯁꯤ ꯃꯅꯤꯄꯨꯔ ꯑꯄꯨꯟꯕꯒꯤ ꯃꯥꯏꯊꯤꯕ ꯑꯃ ꯑꯣꯏꯒꯅꯤ, ꯂꯣꯏꯅꯅ ꯃꯅꯤꯄꯨꯔꯒꯤ ꯑꯋꯥꯕ ꯑꯣꯏꯒꯅꯤ꯫ ꯃꯔꯝꯗꯤ ꯁꯤ ꯅꯦꯁꯅꯦꯜ ꯍꯥꯏꯋꯦ 37ꯁꯦ ꯁꯤ ꯆꯠꯂꯤꯕꯅꯤ, ꯑꯩꯈꯣꯏꯒꯤ ꯆꯥꯔꯤꯕ ꯊꯛꯂꯤꯕ ꯃꯌꯥꯝꯁꯤꯁꯨ ꯁꯤꯗ ꯄꯨꯔꯤꯕꯅꯤ꯫ ꯑꯗꯨꯅ ꯖꯤꯔꯤꯕꯥꯝꯗ ꯌꯥꯝ ꯄꯤꯁꯐꯨꯜ ꯀꯣꯑꯦꯛꯁꯤꯁꯇꯦꯟ ꯑꯣꯏꯅ ꯂꯩꯈ꯭ꯔꯗꯤ ꯃꯅꯤꯄꯨꯔ ꯑꯄꯨꯟꯕꯗꯁꯨ ꯃꯗꯨ ꯐꯖꯕ ꯑꯃ ꯂꯥꯛꯀꯅꯤ꯫ ꯑꯗꯨꯕꯨ ꯁꯤꯗ ꯏꯔꯥꯡ ꯊꯣꯛꯇꯅ ꯇꯧꯕ ꯇꯥꯔꯗꯤ ꯃꯅꯤꯄꯨꯔ ꯀꯣꯆꯤꯡ ꯀꯌꯥꯗꯁꯨ ꯁꯨꯝ ꯏꯔꯥꯡ ꯊꯣꯛꯂꯣꯏ ꯍꯥꯏꯕꯁꯦ ꯑꯩꯈꯣꯏ ꯍꯥꯏꯕ ꯉꯝꯗꯦ, ꯊꯣꯛꯀꯗꯧꯔꯤꯕꯅꯤ꯫ ꯑꯗꯨꯅ ꯖꯤꯔꯤꯕꯥꯝꯁꯦ ꯌꯥꯝꯅ ꯏꯝꯄꯣꯔꯇꯦꯟ ꯑꯣꯏꯅ ꯂꯧꯔꯦ ꯍꯥꯏꯔꯒ ꯄ꯭ꯔꯦꯖꯦꯟꯠ ꯂꯩꯉꯥꯛꯁꯤꯅ, ꯁꯔꯀꯥꯔꯅ ꯃꯁꯤꯗ ꯃꯈꯣꯏꯒꯤ ꯂꯧꯈꯠꯐꯝ ꯊꯕꯛ ꯄꯨꯝꯅꯃꯛ, ꯁꯦꯀ꯭ꯌꯨꯔꯤꯇꯤ ꯐꯣꯔꯁꯦꯁ ꯗꯔꯀꯥꯔ ꯂꯩꯕ꯭ꯔꯥ ꯐꯖꯅ ꯑꯗꯨ ꯊꯝꯕꯤꯕ, ꯑꯗꯨꯒ ꯀꯔꯤ ꯀꯔꯤ ꯄꯨꯝꯅꯃꯛ ꯗꯔꯀꯥꯔ ꯂꯩꯕ, ꯃꯤ ꯑꯣꯏꯕꯒꯤ ꯄꯨꯟꯁꯤꯗ ꯗꯔꯀꯥꯔ ꯂꯩꯕ, ꯑꯩꯈꯣꯏ ꯃꯦꯗꯤꯀꯦꯜꯒꯤ ꯈꯪꯗꯦ, ꯅꯠꯇ꯭ꯔꯒ ꯑꯦꯖꯨꯀꯦꯁꯟꯒꯤ ꯈꯪꯗꯦ, ꯄꯨꯝꯅꯃꯛꯁꯦ ꯃꯁꯤ ꯖꯤꯔꯤꯕꯥꯝꯗ ꯈꯔ ꯐꯣꯀꯁ ꯇꯧꯔꯒ ꯐꯖꯅ ꯁꯦꯝꯕꯤꯔꯀꯥꯟꯗ, ꯖꯤꯔꯤꯕꯥꯝꯁꯦ ꯕꯣꯔꯗꯔꯁꯨ ꯑꯣꯏ, ꯃꯁꯤ ꯆꯥꯎꯈꯠꯄ ꯀꯥꯟꯗ, ꯃꯁꯤꯗ ꯄꯤꯁꯐꯨꯜ ꯃꯦꯟꯇꯦꯟ ꯇꯧꯕ ꯀꯥꯟꯗ ꯃꯅꯤꯄꯨꯔꯒꯤꯗꯃꯛꯇ ꯌꯥꯝꯅ ꯐꯖꯕ ꯄꯥꯎꯖꯦꯜ, ꯌꯥꯝ ꯐꯖꯕ ꯑꯗꯨꯒꯨꯝꯕ ꯑꯃ, ꯏꯃꯦꯖ ꯑꯃ ꯑꯣꯏꯒꯅꯤ ꯍꯥꯏꯕꯁꯦ ꯑꯩꯈꯣꯏꯅ ꯉꯁꯤ ꯁꯔꯀꯥꯔꯗ ꯊꯝꯅꯤꯡꯉꯤ꯫ ꯑꯗꯨꯅ ꯉꯁꯤ ꯑꯩꯈꯣꯏ ꯃꯤꯇꯤꯡꯁꯦ ꯐꯖꯅ ꯃꯄꯨꯡ ꯐꯥꯅ ꯑꯩꯈꯣꯏ ꯂꯣꯏꯁꯤꯟꯈ꯭ꯔꯦ꯫ ꯑꯗꯨꯅ ꯂꯥꯛꯀꯗꯕ ꯃꯇꯝꯗ ꯖꯤꯔꯤꯕꯥꯝꯗ ꯄꯥꯝꯗꯕ ꯊꯧꯗꯣꯛ ꯃꯌꯥꯝꯁꯦ ꯊꯣꯛꯇꯅꯤꯡꯉꯥꯏ ꯃꯁꯤ ꯑꯩꯈꯣꯏ ꯂꯨꯞ ꯃꯌꯥꯝꯒ ꯍꯧꯖꯤꯛ ꯇꯥꯟꯅ ꯅꯩꯅꯔꯤ꯫ ꯑꯗꯨꯒ ꯑꯩꯈꯣꯏꯒꯤ ꯒ꯭ꯔꯤꯚꯥꯟꯁꯦꯁ, ꯁꯤꯒꯤ ꯖꯤꯔꯤꯕꯥꯝꯒꯤ ꯃꯤꯁꯤꯡꯅ ꯗꯔꯀꯥꯔ ꯂꯩꯕ, ꯄꯦꯟꯕ ꯄꯦꯟꯗꯕ, ꯄꯥꯝꯕ ꯄꯥꯝ ꯃꯌꯥꯝꯗꯣ ꯑꯩꯈꯣꯏ ꯃꯗꯨ ꯁꯨꯞꯆꯜꯂꯦ ꯍꯥꯏꯔꯒ ꯂꯩꯉꯥꯛꯇ ꯍꯌꯦꯡ ꯍꯧꯖꯤꯛꯃꯛ ꯍꯥꯏꯔꯦ ꯍꯥꯏꯔꯒ ꯆꯤꯐ ꯃꯤꯅꯤꯁꯇꯔꯒꯤ, ꯒꯕꯔꯅꯔꯒꯤ ꯂꯦꯚꯦꯜꯗ ꯖꯤꯔꯤꯕꯥꯝꯒꯤ ꯃꯤꯑꯣꯏꯁꯤꯡꯒ, ꯂꯤꯗꯔꯁꯤꯡꯒ ꯋꯥꯔꯤ ꯁꯥꯅꯤꯡꯉꯥꯏ ꯑꯩꯈꯣꯏ Forum for Restoration of Peace, Indigenous People Forumꯅ ꯃꯗꯨ ꯑꯃ ꯁꯤꯟꯒꯅꯤ ꯍꯥꯏꯅ ꯍꯧꯖꯤꯛ ꯑꯩꯈꯣꯏ ꯃꯌꯥꯝꯗ ꯊꯝꯂꯝꯃꯦ꯫ ꯑꯗꯨꯒ ꯑꯃꯅꯅꯦ, ꯔꯤꯂꯤꯐ ꯀꯦꯝꯞꯇ ꯂꯩꯕ ꯃꯌꯥꯝꯁꯦ, ꯑꯉꯥꯡ ꯅꯨꯄꯤ ꯃꯌꯥꯝꯁꯦ ꯑꯅꯥ ꯑꯌꯦꯛ ꯃꯌꯥꯝ ꯌꯥꯎꯔꯦꯕ꯫ ꯍꯣꯏ꯫ ꯂꯩꯔꯤꯕ ꯐꯤꯕꯝꯁꯦ ꯕꯦꯔꯥ ꯀꯥꯔꯦꯕ꯫ ꯑꯗ ꯀꯩ ꯍꯥꯏꯅꯤꯡꯉꯤ? ꯃꯁꯤ ꯅꯨꯡꯉꯥꯏꯇꯦ꯫ ꯍꯧꯖꯤꯛ ꯔꯤꯂꯤꯐ ꯀꯦꯝꯞꯇ ꯂꯩꯔꯤꯕ ꯑꯩꯈꯣꯏꯒꯤ ꯃꯑꯣꯡ ꯏꯇꯥ ꯇꯥꯗꯗꯅ ꯂꯩꯔꯤꯕꯁꯦ ꯑꯩ ꯉꯔꯥꯡ ꯌꯦꯡꯕ ꯆꯠꯂꯨꯔꯦ꯫ ꯅꯨꯡꯉꯥꯏꯇꯦ, ꯌꯥꯝꯅ ꯅꯨꯡꯉꯥꯏꯇꯦ ꯃꯁꯦ꯫ ꯑꯗꯨꯅ ꯍꯧꯖꯤꯛ ꯍꯥꯏꯔꯤꯕꯗꯣ, ꯃꯁꯤ ꯄꯨꯝꯅꯃꯛꯁꯦ ꯍꯌꯦꯡꯁꯤꯃꯛ ꯑꯩꯈꯣꯏꯒꯤ ꯖꯤꯔꯤꯕꯥꯝꯒꯤ ꯂꯤꯗꯔꯁꯤꯡ, ꯂꯨꯞꯁꯤꯡꯁꯤꯅ ꯆꯤꯐ ꯃꯤꯅꯤꯁꯇꯔꯗ ꯃꯁꯤꯒꯤ ꯄꯨꯝꯅꯃꯛꯁꯦ ꯍꯥꯏꯔꯒ ꯁꯤ ꯒꯣꯔꯃꯦꯟꯒꯤ ꯔꯦꯁꯄꯣꯟꯁꯤꯕꯜꯅꯤ, ꯒꯣꯔꯃꯦꯟꯒꯤ ꯗꯥꯏꯅꯦ ꯍꯥꯏꯖꯔꯤꯕ꯫ ꯑꯗꯨꯅ ꯒꯣꯔꯃꯦꯟꯅ ꯇꯧꯒꯗꯕꯅꯦ꯫ ꯗꯣꯛꯇꯔ ꯑꯣꯏꯕ꯭ꯔꯥ, ꯅꯔꯁ ꯊꯝꯒꯦꯔꯥ, ꯑꯃ ꯄꯨꯝꯅꯃꯛꯁꯦ ꯒꯣꯔꯃꯦꯟ ꯑꯃ ꯂꯩꯕꯅꯤꯅ ꯒꯣꯔꯃꯦꯟꯒꯤ ꯗꯥꯏꯅꯦꯅ ꯑꯩꯈꯣꯏꯅ ꯍꯌꯦꯡꯃꯛ ꯒꯣꯔꯃꯦꯟꯗ ꯍꯥꯏꯕ ꯑꯃ ꯆꯪꯉꯦ꯫ ꯑꯗꯨꯅ ꯍꯧꯖꯤꯛ ꯂꯩꯔꯤꯕ ꯃꯌꯥꯝꯗꯨ ꯅꯨꯡꯉꯥꯏꯇꯦ꯫ ꯑꯗꯨꯕꯨ ꯑꯩꯈꯣꯏ ꯃꯌꯥꯝꯅꯁꯨ ꯒꯣꯔꯃꯦꯟꯗ ꯈꯛꯇ ꯗꯤꯄꯦꯟ ꯇꯧꯗꯕꯤꯗ ꯃꯥꯒꯤ ꯃꯥꯒꯤ NGO, ꯃꯥꯒꯤ ꯃꯥꯒꯤ ꯂꯦꯚꯦꯜꯗ ꯑꯉꯝꯕ ꯄꯨꯝꯅꯃꯛ ꯄꯨꯊꯣꯛꯔꯒ ꯃꯁꯤꯒꯤ ꯖꯤꯔꯤꯕꯥꯝꯒꯤ ꯔꯤꯂꯤꯐ ꯀꯦꯝꯞꯇ ꯂꯩꯔꯤꯕ ꯄꯨꯝꯅꯃꯛꯁꯦ ꯃꯁꯤ ꯑꯋꯥꯕ ꯀꯣꯛꯅꯤꯡꯉꯥꯏꯁꯦ ꯑꯩꯈꯣꯏ ꯍꯣꯠꯅꯃꯤꯟꯅꯁꯦ ꯍꯥꯏꯕꯁꯦ ꯑꯩꯈꯣꯏ ꯌꯦꯜꯍꯧꯃꯤ ꯑꯃ ꯑꯣꯏꯅ, ꯃꯅꯤꯄꯨꯔꯤ ꯃꯆꯥ ꯑꯃ ꯑꯣꯏꯅ ꯁꯨꯃꯥꯏꯅ ꯊꯝꯅꯤꯡꯉꯤ꯫ Thank you. ꯑꯔꯣꯏꯕ ꯑꯣꯏꯅ ꯃꯅꯤꯄꯨꯔꯗ ꯂꯩꯔꯤꯕ ꯏꯟꯗꯤꯖꯤꯅꯁ ꯄꯤꯄꯜꯁꯤꯡꯁꯦ ꯄꯨꯟꯁꯤꯟꯅꯅꯕꯒꯤꯗꯃꯛꯇ ꯁ꯭ꯇꯦꯞ ꯉꯁꯥꯏꯃꯨꯛꯁꯨ ꯈꯔ ꯌꯥꯝ ꯄꯟꯕꯤꯈ꯭ꯔꯦ, ꯑꯗꯨꯕꯨ ꯑꯔꯣꯏꯕ ꯑꯣꯏꯅ ꯌꯥꯝ ꯇꯦꯟꯇꯛꯄ ꯃꯑꯣꯡꯗ ꯀꯔꯝꯍꯥꯏꯅ ꯇꯧꯔꯒꯗꯤ ꯄꯨꯟꯁꯤꯟꯕ ꯌꯥꯒꯗꯒꯦ? ꯉꯁꯥꯏꯒꯤ ꯏꯂꯤꯒꯦꯜ ꯏꯃꯤꯒ꯭ꯔꯦꯟ ꯃꯌꯥꯝ ꯆꯪꯉꯛꯑꯒ ꯄꯤꯔꯛꯏꯕ ꯁꯥꯐꯨꯁꯤꯗꯒꯤ ꯀꯟꯅꯕ, how to defend the illegal immigrants? ꯑꯩꯈꯣꯏꯒꯤ ꯃꯅꯤꯄꯨꯔꯗ ꯌꯦꯜꯍꯧꯃꯤ ꯍꯥꯏꯕꯁꯦ ꯍꯤꯁꯇ꯭ꯔꯤ ꯐꯖꯅ ꯂꯩ꯫ ꯏꯍꯥꯟ ꯍꯥꯟꯅ ꯃꯅꯤꯄꯨꯔꯗ ꯀꯔꯝꯕ ꯀꯔꯝꯕ ꯖꯥꯇꯤꯅ, ꯃꯤꯑꯣꯏꯁꯤꯡꯅ ꯈꯨꯟ ꯇꯥꯕ꯭ꯔꯥ ꯍꯥꯏꯅ ꯌꯦꯜꯍꯧꯃꯤ ꯏꯟꯗꯤꯖꯤꯅꯁ ꯍꯥꯏꯕꯁꯦ ꯂꯩꯕꯅꯤ꯫ ꯇꯧꯕꯇꯕꯨ ꯑꯩꯈꯣꯏꯁꯤꯗ ꯁꯦꯟꯇꯔꯅ ꯗꯤꯚꯥꯏꯠ ꯑꯦꯟ ꯔꯨꯜ ꯄꯣꯂꯤꯁꯤꯁꯦ ꯁꯥꯟꯅꯕ, ꯑꯗꯨꯒ ꯏꯟꯗꯤꯌꯥꯗ ꯃꯜꯇꯤ ꯄꯥꯔꯇꯤ ꯁꯤꯁꯇꯦꯝꯒꯤ ꯄꯣꯂꯤꯇꯤꯛꯁ ꯑꯗꯨꯒꯨꯝꯕ ꯑꯣꯏꯈꯤꯕꯗꯒꯤ ꯁꯣꯝ ꯃꯦꯟꯂꯦꯟꯒꯤ ꯄꯣꯂꯤꯇꯤꯀꯦꯜ ꯄꯥꯔꯇꯤ ꯇꯣꯉꯥꯟ ꯇꯣꯉꯥꯟꯕ ꯑꯩꯈꯣꯏꯒꯤ ꯔꯤꯖꯅꯦꯂꯤꯖꯝꯒꯤ ꯅꯠꯇꯕ ꯃꯁꯤꯅ ꯇꯧꯔꯛꯄꯗꯒꯤ ꯑꯩꯈꯣꯏ ꯌꯦꯜꯍꯧꯃꯤ ꯃꯁꯦꯟꯁꯤꯗ ꯃꯈꯣꯏꯒꯤ ꯗꯤꯚꯥꯏꯠ ꯑꯦꯟ ꯔꯨꯜ ꯄꯣꯂꯤꯁꯤꯗꯨꯗ ꯑꯩꯈꯣꯏ ꯂꯥꯟꯁꯦ ꯊꯨꯈ꯭ꯔꯦ꯫ ꯃꯇꯝ ꯀꯨꯏꯅ ꯁꯨꯃꯥꯏꯅ ꯂꯥꯛꯈ꯭ꯔꯦ꯫ ꯑꯗꯨꯅ ꯑꯩꯈꯣꯏꯒꯤ ꯌꯦꯜꯍꯧꯃꯤꯒꯤ ꯔꯤꯖꯅꯦꯂꯤꯖꯝꯒꯤ ꯃꯅꯤꯄꯨꯔꯤ ꯄ꯭ꯔꯖꯥꯁꯤꯡꯒꯤꯗꯃꯛ ꯈꯜꯂꯒ ꯇꯧꯒꯗꯕ ꯋꯥꯈꯜꯗꯨ ꯃꯗꯨ ꯂꯥꯞꯅ ꯊꯝꯗꯣꯛꯔꯒ ꯁꯣꯝꯒꯤ ꯃꯦꯟꯂꯦꯟꯒꯤ ꯄꯣꯂꯤꯇꯤꯀꯦꯜ ꯄꯥꯔꯇꯤꯁꯤꯡꯗ ꯀꯟꯅ ꯐꯣꯀꯁ ꯇꯧꯔꯤꯉꯩꯗ ꯑꯩꯈꯣꯏ ꯉꯁꯤ ꯄ꯭ꯔꯣꯕ꯭ꯂꯦꯝ ꯄꯨꯝꯅꯃꯛꯁꯦ ꯊꯣꯛꯄꯅꯤ꯫ ꯈꯨꯗꯣꯡ ꯑꯩꯈꯣꯏꯁꯦ ꯃꯁꯤ ꯉꯥꯛꯊꯣꯛꯄ ꯉꯝꯈꯤꯗꯕꯅꯤ꯫ ꯑꯗꯣ ꯍꯧꯖꯤꯛꯇꯤ ꯑꯩꯈꯣꯏꯅ ꯍꯥꯏꯅꯤꯡꯕꯗꯤ ꯌꯦꯜꯍꯧꯃꯤ ꯍꯥꯏꯕ ꯃꯌꯥꯝꯁꯦ ꯔꯤꯌꯦꯂꯥꯏꯁ ꯑꯃ ꯇꯧꯕ ꯆꯪꯉꯦ꯫ ꯃꯁꯤ ꯑꯩꯈꯣꯏꯅ ꯔꯤꯌꯦꯂꯥꯏꯁ ꯑꯃ ꯇꯧꯔꯦ ꯍꯥꯏꯔꯒ ꯌꯦꯜꯍꯧꯃꯤ ꯍꯥꯏꯔꯗꯤ ꯄꯨꯝꯅꯃꯛ ꯆꯤꯡꯗ ꯂꯩꯒꯦꯔꯥ ꯇꯝꯗ ꯂꯩꯒꯦꯔꯥ ꯄꯨꯝꯅꯃꯛꯁꯦ ꯑꯃꯠꯇ ꯄꯨꯟꯁꯤꯜꯂꯦ ꯍꯥꯏꯔꯒ ꯑꯩꯈꯣꯏꯒꯤ ꯁꯤꯚꯤꯜ ꯑꯣꯔꯒꯅꯥꯏꯖꯦꯁꯟꯁꯤꯁꯨ ꯌꯦꯜꯍꯧꯃꯤ ꯑꯄꯨꯟꯕꯒꯤ ꯑꯣꯔꯒꯅꯥꯏꯖꯦꯁꯟ ꯑꯃ ꯑꯩꯈꯣꯏ ꯂꯩꯕ ꯇꯉꯥꯏ ꯐꯗꯦ꯫ ꯃꯗꯨ ꯂꯩꯕ ꯀꯥꯟꯗ ꯑꯩꯈꯣꯏ ꯄꯥꯡꯒꯜ ꯑꯣꯏꯒꯅꯤ꯫ ꯑꯅꯤꯁꯨꯕꯗ ꯄꯣꯂꯤꯇꯤꯀꯦꯜ ꯄꯥꯔꯇꯤꯁꯤꯁꯨ ꯑꯗꯨ ꯂꯩꯇꯕ ꯌꯥꯗꯦ꯫ ꯑꯩꯈꯣꯏꯅ ꯑꯇꯣꯞ ꯑꯇꯣꯞꯄ ꯅꯦꯁꯅꯦꯜ ꯄꯥꯔꯇꯤꯗ ꯌꯥꯝꯅ ꯏꯟꯇꯔꯦꯁ ꯄꯤꯕ, ꯐꯣꯀꯁ ꯇꯧꯕꯁꯦ ꯃꯁꯤꯅ ꯑꯩꯈꯣꯏꯗ ꯐꯦꯛꯇꯔ ꯑꯃꯅꯤ꯫ ꯑꯗꯨꯅ ꯔꯤꯖꯅꯦꯂꯤꯖꯝ, ꯏꯟꯗꯤꯖꯤꯅꯁ ꯃꯌꯥꯝ ꯄꯨꯟꯕꯒꯤ ꯄꯣꯂꯤꯇꯤꯀꯦꯜ ꯑꯃ, ꯄꯥꯔꯇꯤ ꯑꯃ ꯂꯤꯡꯈꯠꯂꯦ ꯍꯥꯏꯔꯒ ꯃꯗꯨꯒꯨꯝꯕ ꯄꯥꯔꯇꯤꯗꯨꯅ ꯑꯩꯈꯣꯏ ꯂꯩꯉꯥꯛ ꯉꯥꯛꯄ ꯀꯥꯟꯗ ꯁꯤꯒꯨꯝꯕ ꯏꯂꯤꯒꯦꯜ ꯏꯃꯤꯒ꯭ꯔꯦꯟꯠꯁ ꯄꯨꯝꯅꯃꯛ ꯑꯩꯈꯣꯏꯅ ꯄꯥꯝꯗꯕ ꯊꯦꯡꯅꯕ ꯉꯝꯒꯅꯤ꯫ ꯔꯤꯐ꯭ꯌꯨꯖꯤꯁꯤꯡꯅꯁꯨ ꯑꯩꯈꯣꯏ ꯌꯦꯜꯍꯧꯃꯤ ꯃꯊꯛꯇ ꯀꯔꯤꯃꯠꯇ ꯇꯧꯕ ꯉꯝꯃꯣꯏ꯫ ꯃꯗꯨꯒꯤ ꯄꯣꯂꯤꯁꯤ ꯄ꯭ꯂꯥꯟ ꯂꯥꯛꯇ꯭ꯔꯤ ꯐꯥꯎꯕꯗꯤ, ꯉꯝꯗ꯭ꯔꯤ ꯐꯥꯎꯕꯗꯤ ꯏꯂꯤꯒꯦꯜ ꯏꯃꯤꯒ꯭ꯔꯦꯟꯠ ꯃꯄꯥꯟꯗꯒꯤ ꯆꯪꯂꯛꯄ ꯃꯤꯇꯣꯞꯁꯤꯡ, ꯔꯤꯐ꯭ꯌꯨꯖꯤꯁꯤꯡꯁꯤꯅ ꯑꯩꯈꯣꯏ ꯃꯊꯛꯇ ꯑꯗꯨꯝ ꯇꯧꯅꯤꯡꯕ ꯁꯥꯅꯤꯡꯕ ꯇꯧꯗꯨꯅ ꯂꯥꯛꯀꯅꯤ꯫ ꯃꯔꯝꯗꯤ ꯑꯩꯈꯣꯏꯒꯤ ꯗꯤꯐꯦꯟꯁ ꯆꯞ ꯆꯥꯕ ꯑꯩꯈꯣꯏꯒꯤ ꯔꯨꯠ ꯀꯩꯅꯣꯗꯣ ꯑꯩꯈꯣꯏ ꯃꯄꯨꯡ ꯑꯣꯏꯕꯗꯣ ꯑꯩꯈꯣꯏ ꯂꯩꯖꯗꯦ ꯍꯥꯏꯖꯔꯤꯕ꯫ ꯑꯗꯨꯅ ꯅꯝꯕꯔ 1, ꯃꯁꯤ ꯀꯟꯁꯦ ꯍꯥꯏꯔꯗꯤ CSO ꯃꯌꯥꯝꯁꯦ ꯌꯦꯜꯍꯧꯃꯤ ꯑꯃ ꯄꯨꯟꯕꯒꯤ ꯑꯃ ꯃꯅꯤꯄꯨꯔꯒꯤ ꯑꯣꯏꯅ ꯑꯩꯈꯣꯏ ꯂꯩꯇꯕ ꯇꯉꯥꯏ ꯐꯠꯇꯦ꯫ ꯃꯁꯤ ꯂꯩꯕ ꯇꯥꯏ꯫ ꯑꯅꯤꯁꯨꯕꯗ ꯄꯣꯂꯤꯇꯤꯀꯦꯜ ꯄꯥꯔꯇꯤ ꯑꯃ ꯑꯩꯈꯣꯏ ꯌꯦꯜꯍꯧꯃꯤꯒꯤ ꯑꯄꯨꯟꯕ ꯑꯃ ꯂꯩꯕ ꯇꯥꯏ꯫ ꯑꯁꯤ ꯑꯅꯤꯁꯤ ꯂꯩꯕ ꯃꯇꯝꯗ ꯍꯧꯖꯤꯛ ꯍꯥꯏꯔꯤꯕ ꯊꯣꯛꯂꯤꯕ ꯃꯌꯥꯝꯁꯦ ꯑꯩꯈꯣꯏꯅ ꯆꯞ ꯆꯥꯕ ꯊꯦꯡꯅꯕ ꯉꯝꯒꯅꯤ ꯍꯥꯏꯁꯦ ꯁꯨꯃꯥꯏꯅ ꯇꯦꯟꯁꯤꯟꯖꯒꯦ꯫